ꯄꯤꯛꯂꯤꯕ ꯁꯅꯥ ꯍꯣꯡꯕꯒꯤ ꯃꯈꯣꯡ ꯃꯈꯨꯠꯁꯤꯡ ꯑꯗꯨꯕꯨ ꯄꯨꯟꯁꯤꯜꯂꯒ ꯂꯩꯔꯤꯕ ꯑꯗꯨꯗ ꯊꯥꯗꯣꯛꯄꯤꯌꯨ ꯍꯥꯏꯅ ꯀꯞꯂꯤ ꯀꯞꯂꯤ ꯇꯧꯗꯨꯅ ꯃꯁꯥ ꯑꯗꯨ ꯃꯨꯛꯂꯤ꯫ ꯇꯥꯟꯖꯥ ꯑꯗꯨꯗ ꯈꯪꯍꯧꯗꯅ ꯑꯃꯝꯕ ꯃꯔꯛ ꯑꯗꯨꯗ ꯅꯨꯄꯥ ꯑꯃ ꯆꯪꯂꯛꯂꯤꯕ ꯑꯗꯨꯗ ꯀꯤꯔꯨꯞ ꯀꯤꯔꯨꯞ ꯇꯧꯗꯨꯅ ꯂꯩꯔꯤ꯫ ꯏꯁꯨ ꯏꯕꯨꯡꯉꯣ, ꯀꯤꯒꯅꯨ, ꯀꯤꯒꯅꯨ꯫ ꯅꯄꯨꯅ ꯏꯁꯨꯗ ꯑꯆꯥ ꯑꯊꯛ ꯈꯔ ꯄꯤꯖꯒꯦ ꯍꯥꯏꯗꯨꯅ ꯄꯨꯔꯛꯄꯅꯤꯅꯦ꯫ ꯁꯅꯥ ꯍꯣꯡꯕ, ꯃꯆꯤꯟ ꯃꯦꯜꯂꯤꯕ ꯑꯗꯨ ꯂꯧꯊꯣꯛꯎ, ꯃꯈꯨꯠ ꯃꯈꯣꯡ ꯄꯨꯜꯂꯤꯕ ꯑꯗꯨ ꯂꯧꯊꯣꯛꯎ ꯍꯥꯏꯅ ꯃꯁꯥꯗꯨꯁꯨ ꯃꯨꯛꯇꯨꯅ ꯏꯪꯒꯤꯠ ꯇꯥꯛꯂꯤ꯫ ꯀꯣꯛꯆꯥꯏ ꯃꯥꯗꯤ ꯊꯋꯥꯏ ꯁꯥ ꯁꯥꯗꯅ ꯅꯣꯛꯃꯤ ꯅꯣꯛꯃꯤ ꯑꯗꯨꯃꯛ ꯇꯧꯅ꯫ ꯍꯣꯏꯅꯦ, ꯍꯣꯏꯅꯦ, ꯏꯄꯨ ꯂꯧꯊꯣꯛꯀꯦꯅꯦ꯫ ꯑꯁꯤ ꯍꯥꯏꯅ ꯁꯅꯥ ꯍꯣꯡꯕꯒꯤ ꯃꯌꯥꯗ ꯅꯝꯂꯤꯕ ꯐꯤꯕꯨꯜ ꯑꯗꯨ ꯐꯠ ꯂꯥꯎꯅ ꯁꯠꯇꯣꯛꯂꯝꯃꯤ꯫ ꯁꯅꯥ ꯍꯣꯡꯕꯗꯨ ꯐꯤꯕꯨꯜꯗꯨ ꯍꯦꯛ ꯂꯧꯊꯣꯛꯄ ꯉꯥꯏ ꯉꯝꯗꯅ, "ꯏꯄꯨ, ꯀꯩꯒꯤꯅꯣ ꯑꯩꯕꯨ ꯐꯥꯔꯤꯁꯦ? ꯑꯩꯕꯨ ꯑꯝꯇ ꯊꯥꯗꯣꯛꯑꯣ ꯏꯄꯨ꯫ ꯌꯨꯝꯗ ꯏꯃꯥ ꯍꯣꯏꯅ ꯑꯩꯕꯨ ꯊꯤꯔꯝꯂꯅꯤꯌꯦ꯫" "ꯍꯣꯏꯅꯦ, ꯍꯣꯏꯅꯦ, ꯊꯥꯗꯣꯛꯀꯅꯤꯅꯦ꯫ ꯂꯥꯎ ꯈꯣꯡꯒꯅꯨ꯫" "ꯑꯩꯗꯤ ꯊꯥꯗꯣꯛꯑꯣ ꯌꯥꯗ꯭ꯔꯗꯤ ꯀꯟꯅ ꯍꯦꯛꯇ ꯂꯥꯎꯔꯗꯣꯏꯅꯤ꯫" "ꯐꯖꯅ ꯊꯦꯝꯕꯗ ꯌꯥꯗ꯭ꯔꯕꯗꯤ ꯑꯁꯤ ꯎꯔꯦꯗꯅ꯫" ꯑꯁꯤ ꯍꯥꯏꯅ ꯀꯣꯛꯆꯥꯏꯅ ꯃꯈ꯭ꯋꯥꯡꯗ ꯌꯦꯠꯂꯛꯄ ꯊꯥꯡ ꯁꯣꯔꯤ ꯑꯃ ꯎꯠꯂꯝꯃꯤ꯫ ꯃꯗꯨ ꯎꯕꯗ ꯁꯅꯥ ꯍꯣꯡꯕ ꯇꯨꯃꯤꯟꯅ ꯂꯩꯈꯤꯔꯝꯃꯤ꯫ "ꯁꯤ ꯆꯥꯎ꯫" "ꯇꯜꯂꯤ, ꯆꯥꯅꯤꯡꯗꯦ꯫" "ꯅꯪ ꯆꯥꯎ ꯌꯥꯗ꯭ꯔꯦ? ꯑꯗꯨ ꯑꯣꯏꯔꯗꯤ ꯁꯤꯅ ꯂꯦꯜꯂꯒ꯫" "ꯆꯥꯔꯒꯦ꯫" "ꯅꯌꯥꯗꯣ ꯈꯔ ꯂꯥꯎꯅ ꯀꯥꯊꯣꯛ꯫" ꯌꯥꯔꯦ꯫ ꯈꯔ ꯆꯥꯔꯗꯤ ꯌꯥꯔꯦ꯫ ꯁꯦ, ꯏꯁꯤꯡꯁꯦ ꯑꯃꯨꯛ ꯊꯛꯑꯣ꯫ ꯑꯁꯤ ꯍꯥꯏꯅ ꯀꯣꯛꯆꯥꯏꯅ ꯁꯅꯥ ꯍꯣꯡꯕꯕꯨ ꯃꯕꯨꯛ ꯂꯥꯝꯗꯅꯕ ꯀꯔꯤ ꯀꯔꯤꯅꯣ ꯈꯔ ꯄꯤꯖꯔꯒ ꯃꯆꯤꯟꯗꯨ ꯑꯃꯨꯛ ꯐꯤꯕꯨꯟ ꯅꯝꯁꯤꯜꯂꯒ ꯃꯄꯥꯟꯗ ꯊꯣꯛꯈꯤꯔꯝꯃꯤ꯫ ꯈꯨꯜ ꯑꯗꯨꯒꯤ ꯈꯨꯂꯥꯛꯄ ꯄꯥꯈꯠꯅ ꯃꯅꯥꯏ ꯃꯁꯦꯟꯁꯤꯡ ꯑꯗꯨꯒ ꯀꯣꯏꯆꯦꯟ ꯆꯦꯜꯂꯤ꯫ ꯍꯥꯏ! ꯅꯣꯏꯕꯨ ꯏꯁꯨ ꯊꯣꯏꯕꯗꯨꯕꯨ ꯐꯪꯂꯕ꯭ꯔꯥꯅꯦ? ꯐꯪꯖꯗ꯭ꯔꯤ ꯈꯨꯂꯥꯛꯄ, ꯐꯪꯗ꯭ꯔꯤ꯫ ꯑꯗꯨꯗꯤ ꯀꯩꯗꯧꯔꯤ? ꯈꯣꯡꯀꯣꯛ ꯈꯨꯟꯗꯣꯟ ꯁꯤꯟꯕ ꯊꯨꯡꯅ ꯑꯃꯨꯛꯇ ꯊꯤꯌꯨꯅꯦ꯫ ꯑꯗꯨꯗ ꯅꯠꯇꯦ, ꯑꯀꯣꯏꯕꯗ ꯂꯩꯕ ꯎꯃꯪꯁꯤꯡꯗꯁꯨ ꯊꯤꯌꯨꯅꯦ ꯅꯣꯏꯕꯣ꯫ ꯍꯣꯏ ꯈꯨꯂꯥꯛꯄ, ꯍꯣꯏ꯫ ꯏꯃꯥꯒꯤ ꯏꯕꯨꯡꯉꯣ, ꯅꯪꯕꯨ ꯀꯗꯥꯏꯗ ꯂꯩꯕꯒꯦꯅꯦ? ꯏꯃꯥꯒꯤ ꯏꯕꯨꯡꯉꯣ, ꯏꯆꯥꯕꯨ ꯀꯩꯗ ꯂꯣꯠꯁꯤꯟꯈ꯭ꯔꯕꯅꯣ? ꯄꯦꯟꯗꯕ ꯂꯩꯔꯕꯁꯨ ꯃꯃꯥ ꯑꯩꯉꯣꯟꯗ ꯑꯣꯏꯅ ꯇꯥꯏꯅꯕꯤꯌꯨ꯫ ꯀꯔꯤꯒꯤ ꯑꯄꯪꯕ ꯃꯔꯥꯜ ꯂꯩꯖꯗꯕ ꯏꯆꯥ ꯑꯗꯨꯕꯨ ꯐꯥꯖꯤꯟꯕꯤꯔꯤꯕꯅꯣ? ꯏꯃꯥꯒꯤ ꯏꯕꯨꯡꯉꯣ꯫ ꯍꯥꯏ, ꯃꯧ, ꯏꯁꯨꯗꯨ ꯀꯔꯤꯁꯨ ꯇꯧꯔꯝꯂꯣꯏꯅꯦ꯫ ꯑꯃꯨꯛꯇ ꯀꯞꯈꯤꯅꯨ꯫ ꯃꯗꯨꯒꯤ ꯁꯔꯨꯛ ꯃꯌꯥꯝ ꯊꯤꯅꯔꯤꯕ ꯑꯁꯤꯗ ꯑꯃꯨꯛꯇ ꯌꯥꯎꯅꯦ꯫ ꯕꯥꯕꯥ, ꯃꯈꯥ ꯂꯩꯀꯥꯏꯒꯤ ꯉꯧꯕꯅ ꯍꯥꯏꯕꯗ ꯏꯆꯥ ꯊꯣꯏꯕꯗꯣ ꯃꯁꯛ ꯈꯪꯗꯕ ꯅꯨꯄꯥ ꯑꯃꯅ ꯐꯥꯗꯨꯅ ꯄꯨꯈ꯭ꯔꯦ ꯍꯥꯏꯔꯤꯅꯦ, ꯕꯥꯕꯥ꯫ ꯀꯔꯤ? ꯑꯗꯨ ꯑꯣꯏꯔꯕꯗꯤ ꯀꯔꯣꯝꯗ ꯄꯨꯈꯤ ꯍꯥꯏ? ꯀꯔꯤꯒꯤ ꯄꯟꯊꯗꯨꯅ ꯂꯩꯔꯤꯕꯅꯣ? ꯃꯥꯏꯀꯩ ꯑꯗꯣꯝꯗ ꯂꯥꯂꯨꯞ ꯃꯌꯥꯝꯁꯤ ꯊꯥꯗꯣꯛꯇꯨꯅ ꯊꯤꯍꯜꯂꯨꯅꯦ ꯑꯃꯨꯛꯇ꯫ ꯍꯥꯏꯈ꯭ꯔꯕꯅꯤ ꯕꯥꯕꯥ, ꯃꯈꯣꯏ ꯄꯨꯝꯅꯃꯛꯇ ꯂꯣꯏꯅ ꯍꯥꯏꯈ꯭ꯔꯕꯅꯤ ꯕꯥꯕꯥ꯫ ꯐꯔꯦ, ꯑꯗꯨ ꯑꯣꯏꯗꯤ ꯏꯁꯨ ꯑꯩꯁꯨ ꯑꯗꯣꯝꯗ ꯌꯦꯡꯂꯨꯔꯒꯦ꯫ ꯃꯇꯤꯛ ꯂꯩꯕ ꯀꯅꯥꯕꯨ ꯑꯣꯏꯔꯤꯕ ꯈꯨꯂꯥꯛꯄ ꯑꯩꯒꯤ ꯏꯁꯨꯕꯨ ꯐꯥꯔꯤꯕ? ꯑꯁꯣꯝꯗꯅ ꯀꯣꯛꯆꯥꯏꯅ ꯃꯥꯒꯤ ꯑꯔꯣꯟꯕ ꯂꯥꯏ ꯁꯥꯟꯅꯐꯝ ꯀꯥ ꯑꯗꯨꯗ ꯃꯩꯖꯥꯎ ꯍꯧꯗꯨꯅ ꯂꯩꯔꯤ꯫ ꯑꯗꯨꯒ ꯑꯀꯣꯏꯕꯗ ꯂꯩꯔꯤꯕ ꯂꯥꯏ ꯐꯠꯇꯕ ꯃꯌꯥꯝ ꯑꯗꯨꯗ ꯑꯣꯟꯁꯤꯜꯂꯒ, ꯅꯈꯣꯏ ꯃꯌꯥꯝ ꯑꯀꯣꯏꯕ ꯑꯁꯤꯕꯨ ꯆꯦꯛꯁꯤꯟꯅ ꯉꯥꯛ ꯁꯦꯜꯂꯨꯀꯣ꯫ ꯉꯁꯤ ꯑꯩꯅ ꯇꯧꯗꯧꯔꯤꯕ ꯊꯧ ꯑꯁꯤ ꯌꯥꯝꯅ ꯃꯔꯨ ꯑꯣꯏ꯫ ꯃꯁꯤꯗ ꯍꯦꯛ ꯁꯣꯏꯕ ꯅꯪꯂꯕꯗꯤ ꯑꯩꯅ ꯆꯍꯤ ꯀꯌꯥ ꯆꯪꯅ ꯍꯣꯠꯅꯔꯛꯂꯤꯕ ꯑꯁꯤ ꯑꯔꯦꯝꯕꯗ ꯇꯥꯗꯧꯔꯤꯕꯅꯤ꯫ ꯃꯁꯤ ꯍꯦꯛ ꯁꯣꯏꯕꯗ ꯅꯈꯣꯏꯁꯨ ꯆꯩꯔꯥꯛ ꯐꯪꯒꯅꯤ ꯍꯥꯏꯕ ꯑꯁꯤꯃꯗꯤ ꯀꯥꯎꯗꯕ ꯐꯩ꯫ ꯂꯥꯏꯂꯝꯕ, ꯑꯩꯈꯣꯏ ꯑꯃꯠꯇ ꯑꯁꯣꯏ ꯑꯉꯥꯝ ꯌꯥꯎꯗꯅ ꯍꯣꯠꯅꯖꯅꯕ ꯇꯧꯁꯤꯟꯖꯒꯦ꯫ ꯑꯩꯈꯣꯏ ꯆꯦꯛꯁꯤꯟꯅ ꯇꯧꯖꯒꯦ꯫ ꯐꯥꯖꯤꯟꯗꯨꯅ ꯊꯝꯂꯤꯕ ꯑꯉꯥꯡꯁꯤꯡ ꯑꯗꯣ ꯂꯣꯏꯅ ꯄꯨꯁꯤꯜꯂꯣ꯫ ꯍꯣꯏ, ꯑꯉꯝꯕ꯫ ꯈꯨꯂꯥꯛꯄꯒꯤ ꯃꯁꯨ ꯅꯨꯄꯥ, ꯃꯅꯥꯏꯁꯤꯡ, ꯂꯥꯂꯨꯞꯁꯤꯡꯅ ꯀꯣꯏꯊꯤ ꯊꯤꯕ ꯍꯣꯠꯅꯔꯤ꯫ ꯏꯇꯥꯎ, ꯑꯁꯤꯗꯒꯤ ꯂꯝꯕꯤꯁꯦ, ꯑꯁꯤꯁꯦ ꯁꯨꯔꯨꯡ ꯇꯥꯕꯗꯨ ꯅꯠꯇ꯭ꯔꯣ, ꯏꯇꯥꯎ? ꯃꯥꯅꯤ, ꯃꯥꯅꯤ, ꯆꯨꯝꯃꯦ꯫ ꯑꯁ, ꯑꯁꯤꯗꯒꯤꯗꯤ ꯑꯩ ꯆꯪꯁꯤꯟꯕ ꯉꯝꯒꯗꯧ ꯃꯥꯟꯗꯦꯕ, ꯏꯇꯥꯎ꯫ ꯀꯩꯗꯧꯔꯒꯦ ꯅꯪꯕꯣ? ꯑꯁꯤꯗ ꯆꯪꯕ ꯇꯜꯂꯤꯕ꯭ꯔꯣ ꯅꯍꯥꯛꯀꯤꯁꯦ? ꯅꯪ ꯑꯁꯤꯒꯤ ꯁꯨꯔꯨꯡ ꯑꯁꯤꯒꯤ ꯃꯔꯝꯗ ꯀꯔꯤꯝꯇ ꯈꯪꯗ꯭ꯔꯤꯕ, ꯏꯇꯥꯎ? ꯀꯔꯤ? ꯁꯨꯔꯨꯡ ꯑꯁꯤꯒꯤ ꯃꯔꯝꯗꯕꯨ ꯈꯪꯗꯦꯕꯣ? ꯀꯔꯤꯅꯣꯅ? ꯃꯁꯤꯒꯤ ꯃꯐꯝꯁꯦ ꯊꯥꯏꯅ ꯑꯩꯈꯣꯏ ꯏꯄꯨꯅ ꯍꯥꯏꯔꯝꯕꯗ ꯂꯥꯏ ꯐꯠꯇꯕ ꯃꯌꯥꯝꯒꯤ ꯆꯥꯛꯊꯥꯐꯝꯅꯤ ꯍꯥꯏ꯫ ꯃꯁꯤꯗ ꯂꯥꯏ ꯐꯠꯇꯕ ꯁꯥꯟꯅꯕ ꯌꯥꯝꯅ ꯍꯩꯕ ꯆꯍꯤ ꯌꯥꯝꯂꯕ ꯑꯍꯜ ꯑꯃꯁꯨ ꯂꯩ ꯍꯥꯏꯅ ꯍꯥꯏꯔꯝꯃꯤ, ꯏꯇꯥꯎ꯫ ꯍꯥ? ꯑꯁꯦꯡꯕ? ꯑꯁ, ꯑꯣꯏꯗ ꯄꯥꯗ ꯊꯥꯏꯅꯒꯤ ꯂꯥꯟꯅ ꯊꯥꯖꯅꯕꯤ ꯑꯗꯨꯕꯨ ꯋꯥ ꯑꯣꯏꯅ ꯍꯦꯛ ꯇꯧꯔꯅꯨꯗ, ꯏꯇꯥꯎ ꯅꯪꯁꯨ꯫ ꯑꯗꯨꯕꯨ ꯑꯩꯗꯤ ꯃꯐꯝꯁꯤ ꯆꯪꯅꯤꯡꯗꯦ, ꯏꯇꯥꯎ꯫ ꯏꯁꯥꯗ ꯀꯔꯤꯒꯨꯝꯕ ꯍꯩꯅꯗꯕ ꯁꯥꯃꯤꯟ ꯑꯃ ꯐꯪꯕꯒꯨꯝ ꯐꯥꯎꯏ, ꯏꯇꯥꯎ꯫ ꯍꯦꯔꯥ, ꯅꯪꯒꯤ ꯋꯥꯈꯜꯅ ꯑꯣꯏꯔꯤꯅꯤꯗ꯫ ꯀꯣꯛ ꯆꯪꯂꯒ ꯌꯦꯡꯁꯤ ꯀꯩꯗꯧꯅꯤꯅ? ꯂꯥꯎ, ꯏꯆꯝ ꯆꯝꯅꯕ ꯆꯪꯂꯨꯁꯤ꯫ ꯑꯁ, ꯑꯁ, ꯆꯪꯉꯁꯤ ꯂꯥꯛꯑꯣ꯫ ꯑꯁꯤ ꯍꯥꯏꯅ ꯍꯥꯏꯅꯅ ꯂꯥꯂꯨꯛ ꯑꯅꯤꯗꯨ ꯑꯁꯨꯝ ꯆꯪꯂꯛꯄꯗ ꯁꯨꯔꯨꯡ ꯑꯗꯨꯒꯤ ꯃꯊꯣꯡ ꯑꯗꯨ ꯅꯨꯡꯖꯥꯎ ꯑꯃꯅ ꯉꯥꯛꯁꯤꯜꯂꯒ ꯂꯩꯔꯝꯕ ꯑꯗꯨꯗ ꯑꯅꯤꯗꯨ ꯃꯥꯏ ꯃꯥꯏ ꯌꯦꯡꯅꯔꯒ, ꯑꯁ, ꯑꯁꯤꯗꯤ ꯅꯨꯡꯄꯥꯛ ꯉꯥꯛꯏꯅꯦ꯫ ꯏꯟꯊꯣꯛꯄꯁꯨ ꯉꯝꯂꯣꯏ꯫ ꯍꯜꯂꯁꯤꯔꯥ? ꯑꯁ, ꯉꯥꯏꯈꯣ, ꯍꯥꯏꯐꯦꯠ ꯏꯟꯗꯨꯅ ꯑꯝꯇ ꯌꯦꯡꯈꯤꯁꯤ, ꯀꯩꯗꯧꯔꯒꯦ? ꯅꯪ ꯁꯤꯗꯤꯕ꯫ ꯑꯩ ꯃꯔꯣꯟ ꯌꯦꯡꯂꯁꯤ ꯂꯥꯎ꯫ ꯑꯁꯤ ꯍꯥꯏꯅ ꯑꯅꯤꯗꯨꯅ ꯅꯨꯡꯖꯥꯎ ꯑꯗꯨꯗ ꯍꯥꯏꯐꯦꯠ ꯏꯜꯂꯝꯃꯤ꯫ ꯑꯗꯨꯕꯨ ꯃꯆꯤ ꯂꯦꯡꯕ ꯉꯝꯂꯝꯗꯦ꯫ ꯏꯜꯂꯨ ꯏꯇꯥꯎ, ꯅꯪ ꯏꯜꯂꯨ꯫ ꯑꯁ, ꯃꯁꯤꯗꯤ ꯉꯝꯗꯧꯕ ꯃꯥꯟꯗ꯭ꯔꯦꯗ꯫ ꯍꯜꯂꯁꯤ ꯂꯥꯛꯑꯣ, ꯀꯩꯗꯧꯔꯒꯦ? ꯉꯝꯃꯣꯏ, ꯉꯝꯃꯣꯏ, ꯉꯝꯃꯣꯏ꯫ ꯉꯥꯏꯈꯣ ꯏꯇꯥꯎ, ꯑꯃꯨꯛꯇꯪ ꯌꯦꯡꯈꯤꯁꯦ꯫ ꯉꯝꯃꯣꯏ ꯍꯥꯏꯕꯅꯤ ꯏꯇꯥꯎ꯫ ꯑꯁ, ꯅꯪ ꯁꯤꯟꯅꯩꯕꯣ, ꯈꯨꯂꯥꯛꯄꯅ ꯁꯤꯟꯅꯔꯤꯕ ꯊꯕꯛꯇꯨꯒ ꯑꯩꯈꯣꯏ ꯑꯅꯤꯅꯦ ꯊꯕꯛ ꯂꯩꯊꯣꯛꯏ ꯍꯥꯏꯅ ꯑꯃꯨꯛ ꯆꯩꯔꯛꯄ꯭ꯔꯥ ꯈꯪꯄꯣꯠꯇꯦ꯫ ꯀꯅꯥꯅ ꯈꯪꯕ? ꯃꯁꯤ ꯅꯨꯄꯥꯗꯣ ꯑꯁꯤꯗ ꯐꯥꯖꯤꯜꯂꯒ ꯂꯩꯔꯝꯂꯕꯗꯤ? ꯈꯔ ꯀꯟꯅ ꯏꯜꯂꯨ, ꯀꯩꯗꯧꯔꯒꯦ ꯏꯇꯥꯎ ꯅꯪꯕꯣ? ꯏꯇꯥꯎ, ꯃꯁꯤ ꯈꯔ ꯂꯦꯡꯉꯦ꯫ ꯀꯟꯅ ꯏꯟꯁꯤ ꯏꯇꯥꯎ꯫ ꯋꯥꯕꯅꯗꯤ ꯂꯣꯏꯔꯦꯍꯦ꯫ ꯅꯪꯗꯤ, ꯑꯁ, ꯅꯪꯗꯤ ꯍꯥꯡꯗꯣꯛꯂꯦꯗꯅ꯫ ꯁꯦ, ꯂꯥꯛꯑꯣ ꯏꯇꯥꯎ, ꯅꯪꯅ ꯍꯥꯡꯉꯤꯅꯦ꯫ ꯑꯁ꯫ ꯏꯇꯥꯎ, ꯍꯥꯡꯗꯤ ꯍꯥꯡꯗꯣꯛꯂꯦꯗꯅ꯫ ꯑꯩꯅ ꯍꯥꯏꯗꯅ ꯅꯪꯅ ꯍꯥꯡꯉꯤꯅꯦꯅ꯫ ꯂꯥꯛꯑꯣ꯫ ꯑꯁ, ꯐꯔꯦ ꯏꯇꯥꯎ, ꯍꯥꯏꯐꯦꯠ ꯆꯪꯂꯒ ꯌꯦꯡꯉꯨꯔꯁꯤ꯫ ꯌꯦꯡꯉꯁꯤ꯫ ꯑꯁꯤ ꯍꯥꯏꯅ ꯑꯅꯤꯗꯨ ꯑꯁꯨꯝ ꯋꯥꯔꯤ ꯁꯥ ꯁꯥꯗꯨꯅ ꯆꯪꯂꯛꯄꯗ ꯃꯅꯨꯡ ꯑꯁꯨꯝ ꯑꯁꯨꯝ ꯆꯪꯁꯤꯜꯂꯛꯂꯝꯃꯤ꯫ ꯃꯈꯣꯏ ꯑꯅꯤꯅ ꯁꯨꯝ ꯆꯪꯂꯛꯂꯤꯕ ꯑꯗꯨꯗ ꯀꯔꯤꯅꯣ ꯉꯥꯡꯕ ꯂꯥꯎꯕꯒꯤ ꯃꯈꯣꯜ ꯈꯔ ꯇꯥꯕ ꯍꯧꯔꯛꯂꯝꯃꯤ꯫ ꯉꯥꯏꯈꯣ ꯏꯇꯥꯎ, ꯂꯥꯎꯕꯒꯤ ꯃꯈꯣꯜ ꯑꯃ ꯊꯣꯛꯂꯤꯕ ꯑꯁꯦ ꯅꯪ ꯃꯨꯟꯅ ꯑꯃꯨꯛꯇ ꯇꯥꯎ꯫ ꯇꯥꯁꯤ ꯑꯃꯨꯛꯇ꯫ ꯍꯦ, ꯃꯈꯣꯜ ꯑꯃ ꯇꯥꯏ꯫ ꯀꯩꯅꯣ? ꯁꯥꯔ ꯀꯔꯤꯅꯣ ꯈꯪꯗꯕ ꯑꯃ ꯂꯥꯎꯅ ꯉꯥꯡꯕꯒꯤ ꯃꯈꯣꯜ ꯑꯁꯤ ꯅꯪꯕꯨ ꯇꯥꯗꯕ꯭ꯔꯣ? ꯑꯩꯗꯤ ꯇꯥꯗꯦ, ꯏꯇꯥꯎ꯫ ꯍꯦ, ꯇꯥꯔꯁꯨ ꯇꯨꯃꯤꯟꯅ ꯂꯩꯌꯨ꯫ ꯃꯈꯣꯜ ꯊꯣꯛꯍꯟꯗꯕꯤ ꯆꯠꯁꯦ꯫ ꯑꯁꯤ ꯍꯥꯏꯅ ꯑꯅꯤꯗꯨ ꯑꯁꯨꯝ ꯆꯪꯁꯤꯜꯂꯛꯄꯗꯗꯤ ꯁꯨꯔꯨꯡ ꯑꯗꯨꯒꯤ ꯃꯌꯥꯏ ꯆꯕꯨꯛꯇ ꯃꯩꯖꯥꯎ ꯍꯧꯗꯨꯅ ꯅꯥꯀꯜꯗ ꯃꯤꯔ ꯁꯥꯔ ꯈꯪꯗꯕ ꯃꯌꯥꯝꯅ ꯂꯥꯎ ꯈꯣꯡꯗꯨꯅ ꯉꯪꯂꯒ ꯑꯀꯣꯏꯕ ꯑꯗꯨꯗ ꯖꯒꯣꯏ ꯁꯥꯗꯨꯅ ꯇꯧꯗꯨꯅ ꯂꯩꯔꯤꯕꯁꯤꯡ ꯑꯗꯨ ꯎꯕꯗ ꯑꯅꯤ ꯏꯈꯪ ꯈꯪꯅ ꯃꯁꯥꯗꯨ ꯈꯔ ꯍꯟꯗꯣꯛꯂꯒ, "ꯑꯁ, ꯀꯔꯤꯅꯣ ꯑꯩꯅ ꯎꯔꯤꯕꯁꯤꯕꯨ ꯀꯔꯤꯅꯣ, ꯏꯇꯥꯎ?" ꯑꯩꯅ ꯍꯥꯏꯗ꯭ꯔꯥ? ꯆꯪꯒꯨꯝꯁꯦꯅ ꯅꯪꯉꯣꯟꯗ ꯍꯥꯏꯗ꯭ꯔꯥ? ꯍꯧꯖꯤꯛꯇꯤ ꯑꯩꯈꯣꯏ ꯇꯧꯒꯗꯕꯁꯤꯕꯨ ꯀꯔꯤꯅꯣ? ꯑꯩ ꯌꯥꯝ ꯁꯥꯎꯅꯤꯡꯉꯦ꯫ ꯏꯇꯥꯎ, ꯁꯥꯎꯅꯨ꯫ ꯃꯅꯤꯡ ꯍꯜꯂꯒ ꯆꯠꯅꯕ ꯇꯧꯁꯤ, ꯏꯇꯥꯎ꯫ ꯌꯥꯗꯧꯕꯗꯤ ꯃꯥꯟꯗ꯭ꯔꯦꯅꯦ, ꯏꯇꯥꯎ꯫ ꯑꯣꯟꯊꯣꯛꯄꯅꯤ꯫ ꯑꯁꯤ ꯍꯥꯏꯔꯒ ꯑꯅꯤꯗꯨ ꯇꯞꯂꯤ ꯇꯞꯂꯤꯅ ꯃꯅꯤꯡ ꯍꯜꯂꯒ ꯆꯠꯅꯕ ꯇꯧꯔꯝꯃꯤ꯫ ꯈꯨꯜ ꯑꯗꯨꯒꯤ ꯈꯨꯂꯥꯛꯄꯒꯤ ꯃꯔꯝꯗ ꯅꯍꯥ ꯑꯃ ꯑꯅꯤ ꯋꯥꯔꯤ ꯁꯥꯟꯅꯗꯨꯅ ꯈꯟꯅꯗꯨꯅ ꯂꯩꯔꯤ꯫ ꯈꯨꯂꯥꯛꯄꯒꯤ ꯄꯨꯛꯆꯦꯜ ꯑꯁꯤꯁꯨ ꯑꯉꯛꯄꯅꯤꯗ꯫ ꯀꯩꯗꯧꯔꯒꯦ ꯍꯥꯏꯁꯤꯕꯨ, ꯏꯇꯥꯎ? ꯃꯃꯥꯡꯗ ꯑꯉꯥꯡ ꯀꯌꯥ ꯃꯥꯡꯈꯤꯕ ꯑꯗꯨꯒꯤ ꯃꯇꯥꯡꯗ ꯋꯥꯀꯠꯂꯨꯕꯗꯗꯤ ꯊꯤꯔꯤ ꯊꯤꯔꯤ ꯍꯥꯏꯕꯗꯃꯛ ꯍꯥꯏꯔꯒ ꯇꯥꯁꯤꯟꯅꯗꯅ ꯇꯨꯃꯤꯟꯅ ꯂꯩꯊꯣꯛꯈꯤꯕꯅꯤ꯫ ꯑꯗꯨꯕꯨ ꯉꯁꯤ ꯃꯁꯨ ꯅꯨꯄꯥ ꯑꯗꯨꯕꯨ ꯃꯥꯡꯈꯤꯕ ꯃꯇꯝ ꯑꯁꯤꯗꯗꯤ ꯈꯨꯜꯒꯤ ꯑꯔꯨꯞ ꯑꯋꯨꯛ ꯇꯧꯗꯅ ꯃꯍꯥꯛꯅ ꯊꯤꯔꯤꯕ ꯑꯁꯤꯅꯤꯅꯦ꯫ ꯑꯣ, ꯑꯗꯨꯕꯨꯗꯤ ꯃꯥꯒꯤ ꯃꯥꯒꯤ ꯁꯣꯛꯂꯗꯤ ꯍꯦꯛꯇ ꯃꯇꯦꯡ ꯐꯨꯗꯣꯔꯛꯑꯦ ꯍꯥꯏꯗꯨꯅꯤ, ꯏꯇꯥꯎ꯫ ꯀꯩꯗꯧꯕ ꯌꯥꯎꯔꯕ ꯖꯥꯠꯅꯣꯅꯦ? ꯈꯨꯟꯖꯥ ꯃꯤꯌꯥꯝꯁꯤꯡ ꯑꯁꯤꯅ ꯃꯍꯩ ꯃꯍꯩ ꯄꯪꯆꯦꯟꯗ ꯆꯦꯟꯅꯔꯤꯕ ꯑꯁꯤꯅ꯫ ꯍꯣꯏꯅꯦ, ꯑꯩꯈꯣꯏꯁꯨ ꯀꯩꯗꯧꯕ ꯌꯥꯎꯔꯕꯅꯣ ꯍꯥꯏꯅ ꯑꯃꯨꯛꯇ ꯌꯦꯡꯅꯕ ꯇꯧꯁꯤ, ꯏꯇꯥꯎ꯫ ꯆꯠꯁꯤ꯫ ꯑꯁꯣꯝꯗꯅ ꯂꯥꯛꯂꯤꯕ ꯈꯨꯂꯥꯛꯄꯒꯤ ꯂꯥꯂꯨꯞ ꯑꯅꯤꯗꯨ ꯂꯩꯔꯤꯕ ꯃꯤ ꯃꯥꯟꯗꯕꯁꯤꯡ ꯑꯗꯨꯅ ꯊꯦꯡꯅꯈꯤꯔꯝꯃꯤ꯫ ꯑꯩꯈꯣꯏꯒꯤ ꯊꯋꯥꯏꯗꯗꯤ ꯀꯟꯕꯤꯌꯨ꯫ ꯑꯩꯈꯣꯏ ꯀꯅꯥꯗ ꯀꯩꯁꯨ ꯍꯥꯏꯖꯔꯣꯏ꯫ ꯑꯩꯈꯣꯏꯕꯨ ꯍꯥꯠꯄꯤꯒꯅꯨ, ꯑꯩꯈꯣꯏ ꯀꯩꯁꯨ ꯍꯥꯏꯗꯣꯛꯆꯔꯣꯏ꯫ ꯅꯁꯥꯅ ꯅꯈꯣꯡꯅ ꯊꯣꯡꯅ ꯅꯃꯥꯡ ꯊꯥꯖꯗꯨꯅ ꯂꯥꯛꯂꯒ ꯍꯥꯠꯄꯤꯒꯅꯨ ꯀꯥꯏꯅꯁꯨ ꯍꯥꯏꯔꯤꯅꯤ꯫ ꯑꯣꯟꯊꯣꯛꯅ ꯑꯗꯨꯝ ꯅꯨꯡꯉꯥꯏꯈꯤꯗ꯭ꯔꯦꯗ꯫ ꯃꯤꯆꯦꯞꯄꯤ, ꯉꯥꯡꯉꯨ꯫ ꯃꯤꯂꯥꯎꯕꯤ, ꯅꯪꯒꯤ ꯍꯧꯅꯕꯤ ꯅꯨꯄꯥ ꯑꯃꯠꯇ ꯎꯗꯕ ꯌꯥꯗꯕ ꯏꯔꯥꯡ ꯍꯦꯛꯇ ꯍꯧꯖꯟꯕꯤꯗꯣ ꯑꯃꯨꯛ ꯍꯧꯔꯛꯂꯕ꯭ꯔꯥ? ꯀꯗꯥꯏꯗ? ꯑꯩꯅ ꯀꯗꯥꯏꯗ ꯏꯔꯥꯡ ꯇꯧꯔꯕ? ꯍꯦ, ꯅꯨꯡꯉꯥꯏꯇꯦ ꯍꯥꯏꯕꯅꯤꯀꯣ꯫ ꯍꯦ, ꯑꯩ ꯅꯨꯡꯉꯥꯏꯇꯦ꯫ ꯏꯇꯥꯎ, ꯁꯤꯗꯤ ꯑꯩ ꯋꯥ ꯑꯃ ꯍꯥꯏꯒꯦꯀꯣ ꯃꯣꯏꯗ꯫ ꯁꯛꯍꯦꯟꯕꯤ, ꯑꯩꯈꯣꯏꯕꯨ ꯑꯃꯨꯛꯇ ꯉꯥꯛꯄꯤꯌꯨ ꯀꯩꯗꯧꯒꯦ? ꯑꯩꯈꯣꯏꯕꯨ ꯍꯥꯠꯄꯤꯅꯨ ꯀꯩꯗꯧꯒꯦ? ꯅꯁꯛ ꯏꯐ ꯐꯖꯔꯒ ꯊꯃꯣꯏ ꯄꯥꯟꯗꯕ ꯇꯧꯅꯨ ꯀꯩꯗꯧꯒꯦ? ꯀꯔꯤꯅꯣ ꯅꯪꯅ ꯍꯥꯏꯔꯤꯕ ꯃꯌꯥꯝ ꯑꯗꯨꯕꯨ? ꯃꯆꯥ ꯀꯨꯇꯤꯁꯤꯡ ꯑꯁꯤꯒ ꯅꯪ ꯉꯥꯎꯔꯕ? ꯏꯇꯥꯎ, ꯑꯩꯈꯣꯏ ꯊꯋꯥꯏ ꯍꯤꯡꯕꯅ ꯃꯔꯨꯅꯤ꯫ ꯇꯟꯖꯥ ꯑꯁꯤꯗꯕꯨ ꯑꯃꯨꯛ ꯐꯖꯕ ꯊꯤꯕ ꯍꯥꯏꯈꯤꯁꯤꯕꯨ ꯍꯥꯏꯔꯣ, ꯏꯇꯥꯎ? ꯑꯁꯦꯡꯕꯒꯤ, ꯑꯁꯦꯡꯕꯒꯤ ꯑꯩꯁꯦ ꯐꯖꯕ꯭ꯔꯥ? ꯐꯖꯩ꯫ ꯑꯩꯗꯤ ꯐꯖꯗꯕ꯭ꯔꯥ? ꯐꯖꯩ꯫ ꯅꯪꯁꯨ ꯌꯥꯝꯅ ꯐꯖꯩ꯫ ꯐꯔꯦ, ꯐꯖꯩ ꯍꯥꯏꯕꯒꯤ ꯀꯟꯕꯤꯔꯕꯅꯤ ꯅꯈꯣꯏ ꯑꯅꯤ꯫ ꯑꯗꯨꯕꯨ ꯃꯊꯪꯗꯗꯤ ꯑꯁꯤꯒꯤ ꯃꯐꯝ ꯑꯁꯤꯗ ꯂꯥꯛꯄ ꯌꯥꯗ꯭ꯔꯦ꯫ ꯂꯥꯛꯂꯅꯨꯀꯣ꯫ ꯑꯗꯨꯒ ꯃꯤꯗꯁꯨ ꯑꯩꯈꯣꯏ ꯂꯩ ꯍꯥꯏꯕ ꯍꯥꯏꯗꯣꯛꯄ ꯌꯥꯔꯣꯏ꯫ ꯍꯦꯛ ꯍꯥꯏꯗꯣꯛꯂꯕ, ꯍꯥꯏꯔꯣ, ꯍꯥꯏꯔꯣ꯫ ꯑꯩꯈꯣꯏ ꯀꯅꯥꯝꯇꯗ ꯍꯥꯏꯔꯣꯏ꯫ ꯆꯠꯂꯣ ꯌꯥꯔꯦ꯫ ꯑꯃꯨꯛ ꯍꯟꯅ ꯂꯥꯛꯄ ꯌꯥꯔꯣꯏꯀꯣ꯫ ꯍꯣꯏ꯫ ꯂꯥꯛꯑꯣ ꯏꯇꯥꯎ꯫ ꯊꯋꯥꯏ ꯍꯤꯡꯅꯕ ꯆꯦꯜꯍꯧꯔꯁꯦ ꯏꯇꯥꯎ꯫ ꯆꯠꯁꯦ ꯏꯇꯥꯎ꯫ ꯑꯩ ꯄꯥꯈꯠꯅ ꯂꯣꯏꯔꯦ꯫ ꯑꯁꯤ ꯍꯥꯏꯅ ꯑꯅꯤꯗꯨꯅ ꯄꯥꯈꯠꯅ ꯆꯦꯟꯊꯣꯔꯛꯂꯝꯃꯤ꯫ ꯑꯅꯤꯗꯨꯅ ꯈꯔꯥꯏ ꯈꯥꯡꯗꯅ ꯑꯁꯨꯝ ꯆꯦꯜꯂꯛꯄꯗ ꯑꯇꯩ ꯂꯥꯂꯨꯞ ꯑꯃ ꯑꯅꯤꯒ ꯑꯃꯨꯛ ꯊꯦꯡꯅꯔꯝꯃꯤ꯫ ꯃꯈꯣꯏꯅ ꯏꯄꯥ ꯄꯥꯈꯠꯄ ꯃꯇꯧ ꯑꯗꯨ ꯎꯕꯗ ꯈꯥꯝꯂꯒ, "ꯑꯥꯏ, ꯀꯩꯗꯧꯔꯒꯦ ꯅꯈꯣꯏ ꯑꯅꯤꯕꯣ? ꯏꯄꯥ ꯄꯥꯈꯠꯂꯤꯗꯨꯅ?" ꯑꯩꯈꯣꯏ ꯑꯅꯤ ꯉꯁꯤ ꯁꯤꯔꯨꯕꯗꯒꯤ ꯍꯜꯂꯛꯄꯒ ꯆꯞ ꯃꯥꯟꯅꯔꯦ꯫ ꯑꯗꯨ ꯕꯣꯕꯥ, ꯋꯥꯗꯨ ꯃꯌꯦꯛ ꯁꯦꯡꯅ ꯇꯝꯃꯨ, ꯀꯩꯗꯧꯔꯒꯦ? ꯏꯕꯣ, ꯀꯨꯟꯗꯣꯜ ꯋꯥꯏꯗ ꯂꯩꯕ ꯂꯝꯄꯥꯛ ꯃꯆꯥꯗꯨꯒꯤ ꯃꯌꯥꯏꯗ ꯂꯩꯕ ꯁꯨꯔꯨꯡ ꯑꯗꯨꯗ ꯆꯪꯂꯨꯕ꯭ꯔꯥ ꯍꯥꯏꯕꯕꯨ ꯑꯣꯟꯊꯣꯛꯄ ꯀꯤꯅꯤꯡꯉꯥꯏ ꯑꯣꯏꯔꯕ ꯐꯤꯕꯝ ꯑꯃꯗ ꯂꯩꯔꯝꯃꯦꯅꯦ ꯏꯕꯣ꯫ ꯑꯩ ꯁꯤꯔꯨꯕꯗꯒꯤ ꯍꯜꯂꯛꯂꯕꯅꯦꯍꯦ꯫ ꯑꯩꯈꯣꯏ ꯏꯇꯥꯎꯁꯤꯃ ꯑꯩꯗꯤ ꯉꯁꯥꯏꯈꯩ ꯑꯃꯨꯛ ꯈꯪꯍꯧꯗꯦ꯫ ꯑꯗꯨꯒꯤ ꯃꯐꯝꯗꯨꯗ ꯃꯥꯡꯈꯤꯕ ꯃꯈꯩ ꯂꯣꯏꯅ ꯂꯩꯍꯧꯏ ꯏꯇꯥꯎ꯫ ꯅꯪꯅ ꯍꯥꯏꯔꯤꯕ ꯑꯗꯨꯕꯨ ꯑꯁꯦꯡꯕꯔꯣ? ꯑꯁꯦꯡꯕꯅꯦ꯫ ꯑꯗꯨꯗꯤ ꯍꯧꯖꯤꯛꯃꯛ ꯃꯐꯝ ꯑꯗꯨꯗ ꯆꯠꯂꯨꯔꯁꯤꯗꯅ꯫ ꯃꯗꯨ ꯌꯥꯔꯣꯏ, ꯃꯗꯨ ꯌꯥꯔꯣꯏꯀꯣ꯫ ꯍꯩ, ꯅꯈꯣꯏ ꯑꯅꯤꯒꯤ ꯋꯥꯔꯤꯗꯨꯗ ꯂꯣꯏꯅ ꯇꯥꯍꯧꯔꯦꯅꯦ꯫ ꯃꯐꯝꯗꯨꯗ ꯆꯠꯁꯤ ꯍꯥꯏꯕꯅꯤꯅꯦ꯫ ꯃꯐꯝ ꯑꯗꯨꯗ ꯃꯤꯔ ꯁꯥꯔ ꯈꯪꯗꯕ ꯃꯌꯥꯝ ꯑꯃ ꯂꯩꯍꯧꯋꯦ꯫ ꯑꯗꯨꯅ ꯑꯩꯈꯣꯏ ꯈꯛꯇꯪ ꯆꯪꯂꯨꯔꯕꯗꯤ ꯁꯣꯏꯗꯅ ꯐꯠꯇ ꯅꯨꯡꯗ ꯊꯣꯛꯀꯅꯤꯅꯦ ꯅꯈꯣꯏꯕꯣ꯫ ꯒ꯭ꯌꯥꯟ ꯇꯥꯗ꯭ꯔꯤꯕ ꯑꯁꯤꯕꯨ ꯀꯔꯤꯒꯤꯅꯣ? ꯍꯣꯏꯅꯦ, ꯑꯗꯨ ꯑꯣꯏꯔꯒꯅ ꯈꯨꯟꯖꯥ ꯃꯤꯌꯥꯝ ꯍꯧꯔꯒ ꯆꯠꯂꯒ ꯂꯣꯏꯔꯦ꯫ ꯑꯁꯣꯛ ꯑꯄꯟ ꯑꯃꯨꯛ ꯅꯪꯂꯕꯗꯤ ꯀꯝꯗꯧꯕ? ꯈꯨꯠꯇ ꯈꯨꯠꯂꯥꯏ ꯄꯥꯏꯔꯒ ꯆꯠꯂꯒ ꯂꯣꯏꯔꯦ, ꯀꯩꯗꯧꯔꯒꯦ? ꯑꯗꯨ ꯑꯣꯏꯔꯗꯤ ꯃꯣꯏꯅ ꯀꯩꯁꯨ ꯇꯧꯕ ꯉꯝꯂꯣꯏ꯫ ꯍꯣꯏ, ꯍꯣꯏ, ꯍꯣꯏ꯫ ꯑꯗꯨꯃꯥꯏꯅ ꯍꯦꯛꯇ ꯇꯧꯔꯁꯤ꯫ ꯑꯩꯈꯣꯏ ꯃꯥꯏꯀꯩ ꯃꯥꯏꯀꯩ ꯆꯠꯇꯨꯅ ꯈꯨꯟꯖꯥ ꯃꯤꯌꯥꯝ ꯈꯣꯝꯖꯤꯜꯂꯨꯔꯁꯤ꯫ ꯍꯣꯏ, ꯍꯣꯏ꯫ ꯅꯣꯏꯅ ꯁꯣꯝꯗ ꯆꯠꯂꯣ, ꯑꯩꯈꯣꯏꯅ ꯁꯣꯝꯗ ꯆꯠꯂꯒꯦ꯫ ꯊꯤꯔꯨꯔꯁꯤ꯫ ꯑꯁꯣꯝꯗꯅ ꯈꯨꯟꯖꯥ ꯃꯤꯌꯥꯝꯁꯤꯡ ꯑꯗꯨ ꯍꯥꯏꯅꯔꯤꯕ ꯂꯩꯍꯧꯔꯤꯕ ꯐꯤꯕꯝꯁꯤꯡ ꯑꯗꯨꯒꯤ ꯃꯄꯥꯎ ꯌꯧꯔꯛꯂꯝꯃꯤ꯫ ꯃꯈꯣꯏꯁꯨ ꯄꯥꯈꯠꯅꯔꯝꯃꯤ꯫ ꯍꯥꯏ, ꯇꯥꯕ꯭ꯔꯥ? ꯑꯉꯥꯡ ꯃꯥꯡꯈꯤꯕ ꯃꯌꯥꯝ ꯑꯗꯣ ꯈꯨꯟꯗꯣꯜ ꯋꯥꯏꯗ ꯂꯩꯕ ꯂꯝꯄꯥꯛ ꯑꯗꯣꯝꯗ ꯂꯩꯕ ꯁꯨꯔꯨꯡ ꯑꯗꯣ, ꯑꯗꯨꯗ ꯂꯩꯍꯧꯏ ꯍꯥꯏꯅ ꯍꯥꯏꯅꯍꯧꯏꯅꯦ꯫ ꯀꯩꯅꯣ ꯍꯥꯏꯁꯤꯕꯣ? ꯃꯐꯝ ꯑꯗꯨꯗꯤ ꯑꯍꯜꯁꯤꯡꯅ ꯍꯥꯏꯅꯕꯗ ꯂꯥꯏ ꯐꯠꯇꯕ ꯃꯌꯥꯝ ꯑꯃ ꯂꯩ ꯍꯥꯏꯅꯗꯥꯏꯅꯦ? ꯑꯗꯨꯒ ꯂꯥꯏ ꯐꯠꯇꯕ ꯁꯥꯟꯅꯕ ꯑꯃꯁꯨ ꯂꯩ ꯍꯥꯏꯅꯒꯨꯝ ꯇꯧꯗꯥꯏꯅꯦ? ꯍꯣꯏꯅꯦ, ꯑꯗꯨꯕꯨ ꯃꯌꯥꯝ ꯈꯨꯠꯇ ꯈꯨꯠꯂꯥꯏ ꯑꯃꯃꯝ ꯄꯥꯏꯅꯔꯒ ꯃꯐꯝ ꯑꯗꯨ ꯇꯝꯅ ꯆꯠꯅꯈ꯭ꯔꯦꯅꯦ꯫ ꯑꯗꯨꯅ ꯑꯩꯁꯨ ꯈꯨꯠꯂꯥꯏ ꯂꯧꯕ ꯆꯪꯂꯛꯂꯤꯕꯅꯤ꯫ ꯑꯩꯗꯤ ꯆꯠꯇꯤ ꯆꯠꯅꯤꯡꯈꯤꯗ꯭ꯔꯦꯗ꯫ ꯆꯠꯇꯕ ꯌꯥꯗꯕꯅꯤꯅꯦ꯫ ꯍꯦꯛ ꯌꯥꯎꯍꯧꯗꯕꯗ ꯍꯌꯦꯡ ꯑꯩꯈꯣꯏꯒꯤ ꯊꯣꯛꯂꯛꯄꯗ ꯃꯤ ꯂꯩꯔꯣꯏꯗꯧꯔꯤꯕꯅꯤꯅꯦ꯫ ꯍꯣꯏꯁꯦ, ꯑꯗꯣ ꯌꯦꯡꯉ ꯌꯦꯡꯉꯒꯗꯤ ꯇꯧꯕꯤꯌꯨꯀꯣ꯫ ꯍꯣꯏꯁꯦ, ꯍꯣꯏꯁꯦ, ꯆꯠꯅꯕ ꯇꯧꯁꯤ꯫ ꯑꯁꯤ ꯍꯥꯏꯅ ꯈꯨꯟꯖꯥ ꯅꯨꯄꯥ ꯑꯗꯨꯁꯨ ꯃꯈꯨꯠ ꯆꯥꯕ ꯈꯨꯠꯂꯥꯏ ꯑꯃ ꯄꯥꯏꯔꯒ ꯆꯦꯟꯈꯤꯔꯝꯃꯤ꯫ ꯈꯨꯟꯖꯥ ꯃꯤꯌꯥꯝ ꯑꯗꯨ ꯁꯨꯔꯨꯡꯗꯨꯒꯤ ꯃꯃꯥꯡꯗ ꯂꯦꯞꯂꯒ ꯂꯩꯅꯔꯝꯃꯤ꯫ ꯄꯥꯛ ꯍꯦꯛ ꯆꯪꯕꯁꯨ ꯈꯧꯇꯛ ꯆꯥꯅꯗꯨꯅ ꯑꯃꯅ ꯑꯃꯕꯨ ꯏꯟꯁꯤꯟꯅꯔꯤ꯫ ꯑꯃꯅ ꯍꯦꯛꯇ ꯃꯥꯡ ꯊꯥꯔꯣ ꯀꯩꯗꯧꯒꯦ? ꯑꯗꯨꯗꯤ ꯅꯪ ꯑꯣꯏꯅ ꯃꯥꯡ ꯊꯥꯔꯣꯗꯅ꯫ ꯑꯦ, ꯇꯜꯂꯦ ꯑꯩꯗꯤ꯫ ꯅꯁꯥꯅꯗꯤ ꯃꯥꯡ ꯊꯥꯅꯤꯡꯗꯅ ꯃꯤꯗ ꯏꯟꯁꯤꯟꯕ ꯌꯥꯝꯅ ꯀꯟꯕ ꯑꯣꯏꯅ ꯍꯦꯛ ꯇꯧꯔꯗꯅ꯫ ꯏꯁ, ꯏꯟꯁꯤꯟꯕꯒꯤ ꯋꯥꯗꯤ ꯅꯠꯇꯦ꯫ ꯏꯟꯁꯤꯟꯕ ꯅꯠꯇ꯭ꯔꯗꯤ ꯀꯩ ꯑꯣꯏꯅꯤ? ꯏꯁ꯫ ꯌꯥꯔꯦ, ꯀꯩꯗꯧꯔꯒꯦ ꯌꯦꯠꯅꯔꯅꯣ? ꯑꯩ ꯃꯥꯡ ꯊꯥꯡꯂꯒꯦ꯫ ꯃꯌꯥꯝ ꯇꯣꯡꯃꯤꯟꯅꯔꯣ꯫ ꯆꯪꯉꯣ, ꯆꯪꯉꯣ, ꯃꯌꯥꯝ ꯂꯥꯛꯑꯣꯍꯦ꯫ ꯑꯁꯤ ꯍꯥꯏꯅ ꯃꯌꯥꯝ ꯑꯗꯨ ꯈꯨꯟꯖꯥ ꯑꯃꯅ ꯂꯨꯆꯤꯡꯂꯒ ꯃꯅꯨꯡ ꯆꯪꯂꯛꯄꯗ ꯑꯣꯟꯊꯣꯛꯄꯒꯤ ꯐꯤꯕꯝ ꯑꯃꯗ ꯂꯩꯔꯝꯃꯤ꯫ ꯈꯨꯠꯇ ꯈꯨꯠꯂꯥꯏ ꯄꯥꯏꯗꯨꯅ ꯈꯨꯟꯖꯥ ꯍꯧꯅꯗꯨꯅ ꯂꯥꯛꯄ ꯑꯗꯨꯗ ꯂꯥꯏ ꯐꯠꯇꯕ ꯃꯌꯥꯝ ꯑꯗꯨꯁꯨ ꯃꯈꯣꯏ ꯃꯁꯦꯜ ꯏꯟꯅꯗꯨꯅ, ꯃꯤꯁꯦꯄꯤ, ꯑꯩꯈꯣꯏꯕꯨ ꯐꯤꯕꯝ ꯑꯁꯤꯗ ꯁꯨꯝ ꯂꯩꯈꯤꯁꯦ ꯍꯥꯏꯔꯤꯕ꯭ꯔꯥꯅꯦ? ꯈꯪꯗꯦꯕꯣ, ꯃꯌꯥꯝꯁꯤꯗ ꯈꯨꯠꯁꯨ ꯈꯨꯠꯂꯥꯏ ꯂꯣꯏꯅ ꯄꯥꯏ꯫ ꯑꯩꯈꯣꯏꯅ ꯄꯥꯟꯅꯕ ꯉꯝꯗꯧ ꯃꯥꯟꯗꯦ꯫ ꯑꯗꯨꯅꯤ, ꯀꯝꯗꯧꯁꯦ ꯍꯥꯏꯕꯅꯣ? ꯀꯥꯟꯅꯗꯦ, ꯆꯦꯟꯅꯕ ꯇꯧꯔꯁꯦ꯫ ꯑꯗꯣ ꯑꯉꯝꯕꯅ ꯀꯝꯗꯧꯕ? ꯊꯕꯛ ꯑꯁꯤ ꯁꯣꯏꯕ ꯌꯥꯗꯦ ꯍꯥꯏꯗꯨꯅ ꯁꯤꯟꯅꯔꯝꯂꯒ ꯃꯥꯗꯤ ꯂꯥꯏꯁꯣꯟ ꯁꯣꯟꯗꯨꯅ ꯂꯩꯈ꯭ꯔꯦ꯫ ꯀꯩꯅꯣ ꯑꯩꯈꯣꯏꯅ ꯇꯧꯗꯧꯔꯤꯕꯁꯤꯕꯣ? ꯑꯗꯨꯁꯨ ꯆꯨꯝꯃꯤꯅꯦ꯫ ꯑꯉꯝꯕꯒꯤ ꯌꯥꯊꯪ ꯍꯦꯛ ꯍꯦꯛꯇꯣꯛꯄꯗ ꯑꯩꯈꯣꯏꯒꯤ ꯊꯋꯥꯏꯁꯦ ꯊꯥꯔꯅꯤꯗꯣ꯫ ꯍꯣꯏꯁꯦ, ꯑꯩꯈꯣꯏꯅ ꯉꯝꯕ ꯆꯥꯡꯗꯗꯤ ꯊꯦꯡꯅꯅꯕ ꯇꯧꯔꯁꯤ꯫ ꯑꯗꯨꯗꯤ ꯃꯌꯥꯝꯁꯦ ꯍꯥꯟꯅ ꯈꯟꯗꯅ ꯌꯦꯡꯂꯁꯤ ꯍꯦꯛ꯫ ꯑꯁꯤ ꯍꯥꯏꯔꯒ ꯃꯤꯠꯂꯥꯎꯕꯤꯗꯤ ꯍꯥꯟꯅꯗꯒꯤ ꯂꯥꯎꯔꯤꯕ ꯃꯃꯤꯠ ꯑꯗꯨꯗꯒꯤ ꯍꯦꯟꯅ ꯂꯥꯎꯊꯣꯛꯂꯒ ꯑꯀꯤꯕ ꯁꯛꯐꯝꯗ, ꯅꯣꯏ ꯑꯃꯇꯪ ꯍꯦꯛ ꯆꯪꯁꯤꯜꯂꯛꯄꯗ ꯑꯩꯅ ꯅꯀꯣꯛ ꯑꯗꯨꯕꯨ ꯄꯗ꯭ꯔꯦꯛ ꯄꯗ꯭ꯔꯦꯛ ꯊꯦꯛꯂꯗꯨꯅ ꯆꯥꯒꯗꯕꯅꯤ, ꯈꯪꯉꯣꯍꯦ꯫ ꯃꯌꯥꯝ, ꯃꯣꯏꯁꯦ ꯑꯩꯈꯣꯏꯕꯨ ꯀꯤꯅꯕ ꯇꯧꯔꯤꯕꯅꯤ꯫ ꯑꯃꯠꯇ ꯀꯤꯒꯅꯨ꯫ ꯃꯌꯥꯝ ꯅꯈꯨꯠꯇ ꯄꯥꯏꯔꯤꯕ ꯈꯨꯠꯂꯥꯏ ꯑꯗꯨ ꯈꯨꯠꯂꯥꯏ ꯆꯦꯠꯅ ꯄꯥꯏꯗꯨꯅ ꯂꯥꯟꯗꯦꯡꯅꯔꯁꯤ꯫ ꯑꯁꯤ ꯍꯥꯏꯅ ꯃꯌꯥꯝ ꯑꯗꯨ ꯑꯃꯠꯇ ꯑꯣꯏꯅ ꯂꯥꯏ ꯐꯠꯇꯕ ꯃꯌꯥꯝ ꯑꯗꯨꯒ ꯂꯥꯟꯊꯦꯡꯅꯔꯛꯂꯝꯃꯤ꯫ ꯃꯌꯥꯝ ꯑꯗꯨ ꯑꯃꯠꯇ ꯑꯣꯏꯅ ꯈꯨꯠꯇ ꯈꯨꯠꯂꯥꯏ ꯄꯥꯏꯗꯨꯅ ꯍꯨꯞꯆꯤꯜꯂꯛꯂꯕꯗ ꯂꯥꯏ ꯐꯠꯇꯕ ꯃꯌꯥꯝ ꯑꯗꯨ ꯂꯥꯟꯊꯦꯡꯅꯕ ꯉꯝꯂꯛꯂꯝꯗ꯭ꯔꯦ꯫ ꯃꯤꯁꯦꯞꯄꯤ, ꯑꯁꯤꯗꯤ ꯉꯝꯗ꯭ꯔꯦ꯫ ꯅꯪꯗ ꯅꯠꯇꯦ, ꯑꯩꯁꯨ ꯉꯝꯗ꯭ꯔꯦ꯫ ꯀꯝꯗꯧꯅꯁꯤ? ꯑꯉꯝꯕ! ꯑꯉꯝꯕ! ꯑꯁꯤ ꯍꯥꯏꯅ ꯃꯌꯥꯝ ꯑꯗꯨ ꯍꯨꯞꯆꯤꯜꯂꯛꯄ ꯑꯗꯨꯗ ꯃꯤꯠꯂꯥꯎꯕꯤꯗꯨ ꯋꯥꯅ ꯁꯣꯔ ꯊꯕꯦꯠ ꯊꯕꯦꯠ ꯍꯣꯟꯅ ꯂꯦꯞꯂꯝꯕꯗꯒꯤ ꯃꯁꯥꯗꯨ ꯑꯍꯥꯡꯕꯗ ꯍꯥꯏꯐꯦꯠ ꯄꯥꯏꯈꯠꯂꯗꯨꯅ ꯃꯁꯥꯗꯨ ꯊꯦꯛꯇꯣꯛꯂꯒ ꯂꯥꯏ ꯐꯠꯇꯕ ꯑꯩꯈꯣꯏꯕꯨ ꯍꯥꯠꯇꯧꯔꯤꯕ ꯅꯈꯣꯏ, ꯉꯁꯤ ꯉꯁꯤꯗꯤ ꯑꯩꯈꯣꯏꯅ ꯂꯦꯝꯅ ꯊꯥꯔꯔꯣꯏ꯫ ꯂꯦꯝꯅ ꯑꯃꯠꯇ ꯊꯥꯔꯔꯣꯏ꯫ ꯃꯌꯥꯝ ꯇꯨꯡ ꯍꯟꯕꯤꯈꯤꯅꯨ꯫ ꯂꯥꯏ ꯐꯠꯇꯕ ꯑꯣꯏꯔꯒ ꯀꯩꯗꯧꯅꯤ? ꯑꯩꯈꯣꯏ ꯃꯌꯥꯝ ꯑꯃꯠꯇ ꯑꯣꯏꯔꯒ ꯑꯩꯈꯣꯏꯅ ꯄꯨꯟꯗꯨꯅ ꯈꯨꯠ ꯊꯥꯕꯗ ꯃꯣꯏꯅ ꯀꯔꯤꯁꯨ ꯇꯧꯕ ꯉꯝꯂꯣꯏ꯫ ꯆꯨꯝꯃꯦ ꯃꯌꯥꯝ, ꯏꯇꯥꯎ ꯈꯥꯕꯅ ꯍꯥꯏꯔꯤꯕ ꯑꯁꯦ, ꯅꯈꯨꯠ ꯅꯈꯨꯠꯇ ꯄꯥꯏꯔꯤꯕ ꯈꯨꯠꯂꯥꯏꯁꯤꯡ ꯑꯗꯨ ꯈꯨꯠꯄꯥꯏ ꯆꯦꯠꯅ ꯄꯥꯏꯅꯔꯒ ꯑꯃꯨꯛꯇ ꯄꯨꯟꯅ ꯂꯥꯟꯗꯥꯔꯁꯦ꯫ ꯃꯌꯥꯝ ꯍꯧ ꯍꯧꯗꯨꯅ ꯂꯥꯟꯗꯥꯔꯁꯦ꯫ ꯌꯥꯏꯌꯦ, ꯌꯥꯏꯌꯦ, ꯂꯥꯟꯗꯥꯔꯁꯦ, ꯂꯥꯟꯗꯥꯔꯁꯦ꯫ ꯑꯌꯣ, ꯑꯌꯣ, ꯑꯩ ꯁꯤꯔꯦ꯫ ꯑꯁ, ꯌꯣꯟꯅ ꯌꯥꯟꯕꯗ ꯃꯇꯤꯛ ꯃꯌꯥꯏꯒ ꯂꯣꯏꯅ ꯃꯥꯡꯈ꯭ꯔꯦ ꯑꯩꯒꯤ꯫ ꯑꯉꯝꯕ, ꯑꯩꯈꯣꯏꯕꯨ ꯑꯃꯨꯛꯇ ꯀꯟꯕꯤꯌꯨ, ꯑꯉꯝꯕ꯫ ꯑꯌꯣ, ꯑꯉꯝꯕ, ꯑꯩꯈꯣꯏ ꯒꯇꯤ ꯂꯩꯇ꯭ꯔꯦ꯫ ꯑꯉꯝꯕ, ꯑꯩꯈꯣꯏ ꯒꯇꯤ ꯂꯩꯇ꯭ꯔꯦ꯫ ꯑꯩꯈꯣꯏꯕꯨ ꯑꯃꯨꯛꯇ ꯀꯟꯕꯤꯌꯨ꯫ ꯑꯁꯤ ꯍꯥꯏꯅ ꯂꯥꯏ ꯐꯠꯇꯕ ꯃꯌꯥꯝ ꯑꯗꯨ ꯈꯨꯟꯖꯥ ꯃꯤꯌꯥꯝꯅ ꯐꯨꯕꯒꯤ ꯆꯩꯅꯥ ꯑꯗꯨ ꯊꯔꯣ ꯃꯥꯔꯣ ꯑꯣꯜꯂꯒ ꯂꯩꯔꯝꯃꯤ꯫ ꯃꯤꯌꯥꯝ ꯃꯔꯛ ꯑꯗꯨꯗꯒꯤ ꯑꯃꯅ ꯉꯁꯥꯏꯗꯒꯤ ꯂꯥꯏ ꯐꯠꯇꯕ ꯃꯌꯥꯝꯅ ꯀꯣꯏꯁꯤꯜꯂꯒ ꯃꯃꯤꯠ ꯎꯏꯁꯤꯜꯂꯒ ꯂꯥꯏꯁꯣꯟ ꯁꯣꯜꯂꯤꯕ ꯀꯣꯛꯆꯥꯏꯕꯨ ꯃꯍꯥꯛꯄꯨ ꯎꯕꯗ ꯈꯣꯟ ꯀꯜꯂꯞꯅ, "ꯑꯩ, ꯃꯌꯥꯝ, ꯂꯥꯏ ꯐꯠꯇꯕ ꯁꯥꯟꯅꯕ ꯑꯗꯨ ꯁꯤꯗ ꯐꯝꯂꯒ ꯂꯩꯔꯤ꯫ ꯃꯁꯤ ꯍꯥꯠꯇ꯭ꯔꯤꯉꯩꯗꯤ ꯈꯨꯜꯁꯤ ꯑꯗꯨꯃꯛ ꯑꯋꯥ ꯑꯅꯥ ꯇꯥꯗꯨꯅ ꯂꯩꯔꯅꯤ꯫" ꯑꯁꯤ ꯍꯥꯏꯅ ꯃꯌꯥꯝꯗꯨ ꯆꯦꯟꯁꯤꯟꯅꯗꯨꯅ ꯃꯥꯏꯕ ꯀꯣꯛꯆꯥꯏꯗ ꯈꯨꯠ ꯊꯥꯒꯦ ꯇꯧꯅꯔꯝꯃꯤ꯫ ꯑꯗꯨꯕꯨ ꯉꯁꯥꯏꯗꯒꯤ ꯃꯃꯤꯠ ꯎꯏꯁꯤꯟꯗꯨꯅ ꯂꯩꯔꯝꯕ ꯃꯥꯏꯕ ꯀꯣꯛꯆꯥꯏ ꯑꯗꯨ ꯃꯃꯤꯠ ꯐꯠ ꯂꯥꯎꯅ ꯄꯥꯡꯂꯛꯂꯝꯃꯤ꯫ ꯑꯩꯕꯨ ꯍꯥꯠꯀꯅꯤ ꯀꯥꯏꯅ ꯍꯣꯠꯅꯖꯕ ꯁꯥꯏ꯫ ꯑꯁꯤ ꯍꯥꯏꯔꯒ ꯃꯈꯨꯠꯇ ꯄꯥꯏꯔꯤꯕ ꯌꯥꯝ ꯑꯗꯨ ꯆꯥꯏꯁꯤꯜꯂꯛꯂꯝꯃꯤ꯫ ꯌꯥꯝ ꯑꯗꯨꯅ ꯄꯥꯟꯕꯗꯒꯤꯗꯤ ꯃꯌꯥꯝ ꯑꯗꯨ ꯇꯔꯪ ꯑꯃꯗ ꯂꯣꯏꯅ ꯂꯩꯅꯈꯤꯔꯝꯃꯤ꯫ ꯃꯇꯝ ꯑꯗꯨꯗ ꯀꯣꯛꯆꯥꯏꯅ ꯂꯥꯏ ꯐꯠꯇꯕꯁꯤꯡ ꯑꯗꯨꯗ ꯁꯥꯎꯅ, ꯑꯩꯅ ꯅꯣꯏꯗ ꯀꯔꯤ ꯍꯥꯏ? ꯑꯉꯝꯕ, ꯑꯩꯈꯣꯏꯕꯨ, ꯑꯩꯈꯣꯏꯕꯨ꯫ ꯇꯥꯅꯤꯡꯗꯦ꯫ ꯍꯧꯖꯤꯛꯇꯤ ꯑꯩꯒꯤ ꯊꯕꯛ ꯊꯧꯔꯝ ꯄꯨꯝꯕ ꯂꯣꯏꯅ ꯀꯥꯏꯔꯅꯤ꯫ ꯆꯍꯤ ꯊꯥꯔꯒ 7 ꯑꯃꯨꯛꯀ ꯑꯃꯨꯛ ꯉꯥꯏꯕ ꯇꯥꯔꯤꯕ꯫ ꯅꯈꯣꯏ ꯅꯁꯥ ꯅꯁꯥꯅ ꯈꯪꯅ ꯅꯁꯥꯒꯤ ꯔꯟꯗꯦ ꯄꯤꯖ꯫ ꯑꯩꯅ ꯑꯣꯏꯔꯗꯤ ꯅꯥꯇꯩ ꯋꯥꯔꯣꯡ ꯆꯥꯔ꯫ ꯁꯅꯥꯍꯣꯡꯕ ꯋꯥꯔꯤꯗꯨ ꯑꯁꯨꯝ ꯂꯤꯔꯝꯕꯗꯒꯤ ꯇꯨꯃꯤꯟ ꯂꯩꯈꯤꯔꯝꯃꯤ꯫ ꯌꯥꯏꯈꯣꯝꯕ ꯃꯇꯥꯎꯅ ꯇꯨꯃꯤꯟ ꯂꯩꯈꯤꯕ ꯑꯗꯨꯗ ꯇꯞꯅ, ꯏꯇꯥꯎ, ꯃꯈꯥꯗꯤ ꯀꯝꯗꯧꯕ? ꯈꯨꯟꯖꯥ ꯃꯤꯌꯥꯝꯁꯤꯡ ꯑꯗꯨꯕꯨ ꯂꯣꯏꯅ ꯑꯃꯥꯏꯕ ꯑꯗꯨꯒ ꯑꯗꯨꯃꯛ ꯉꯥꯎꯆꯠꯅꯍꯟꯈ꯭ꯔꯕ꯭ꯔꯥ? ꯅꯠꯇꯦ, ꯏꯇꯥꯎ꯫ ꯑꯗꯨꯗꯤ ꯃꯈꯥ ꯂꯤꯔꯛꯑꯣꯗꯅ꯫ ꯍꯥꯏꯒꯦ꯫ ꯅꯨꯃꯤꯠ ꯑꯗꯨꯗ ꯇꯧꯒꯗꯕ ꯊꯧꯔꯝ ꯑꯗꯣ ꯀꯥꯏꯕꯗꯒꯤ ꯐꯥꯖꯤꯜꯂꯝꯕ ꯑꯉꯥꯡ ꯃꯈꯩꯗꯤ ꯊꯥꯗꯣꯔꯛꯂꯝꯃꯤ꯫ ꯅꯪꯁꯨ ꯌꯥꯎꯅ? ꯏꯇꯥꯎ, ꯅꯪꯒꯤ ꯋꯥꯔꯤ ꯑꯁꯤꯗ, ꯑꯁ, ꯅꯪꯒꯤ ꯋꯥꯔꯤ ꯑꯁꯤꯗ ꯑꯩꯗꯤ ꯀꯣꯛꯇꯨꯝ ꯏꯉꯥꯎ ꯉꯥꯎꯏꯅꯦ꯫ ꯉꯥꯎꯔꯤꯁꯤꯁꯨ ꯀꯗꯥꯏꯗꯅꯣ ꯍꯥꯏꯕ ꯑꯩ ꯑꯃꯠꯇ ꯈꯪꯗ꯭ꯔꯦ꯫ ꯉꯥꯎꯐꯝ ꯊꯣꯛꯄꯅꯤ, ꯏꯇꯥꯎ꯫ ꯐꯥꯔꯤꯕ ꯑꯗꯨꯅ ꯀꯔꯤꯒꯤ? ꯑꯗꯨꯒ ꯑꯗꯨꯛ ꯀꯨꯏꯕ ꯑꯗꯨꯅ ꯀꯔꯤꯝꯇ ꯃꯥꯅ ꯃꯅꯥ ꯃꯅꯤ ꯅꯥꯏꯗ꯭ꯔꯒ ꯅꯨꯃꯤꯠ ꯑꯗꯨꯗ ꯍꯦꯛ ꯁꯥꯐꯣꯡꯕ ꯍꯥꯏꯕꯁꯦ ꯊꯥꯖꯕ ꯌꯥꯕ ꯈꯔ ꯋꯥꯠꯄꯅꯤ꯫ ꯑꯗꯨꯅꯤꯅꯦ ꯏꯇꯥꯎ, ꯑꯩꯁꯨ ꯑꯗꯨꯃꯛꯅꯤ ꯈꯜꯂꯝꯂꯤꯕ ꯑꯁꯦ꯫ ꯏꯇꯥꯎ, ꯑꯩꯅ ꯅꯉꯣꯟꯗ ꯍꯥꯏꯗꯕ ꯃꯇꯥꯡ ꯑꯃ ꯌꯥꯎꯔꯦ꯫ ꯀꯔꯤ ꯃꯇꯥꯡ? ꯇꯧꯔꯤꯕ ꯊꯕꯛ ꯄꯨꯝꯕ ꯃꯗꯨꯗ ꯑꯩꯒꯤ ꯏꯄꯨꯁꯨ ꯌꯥꯎꯔꯝꯃꯤ꯫ ꯀꯔꯤ? ꯀꯔꯤ ꯍꯥꯏꯕ? ꯅꯪꯒꯤ ꯅꯄꯨꯁꯨ?